ꯍꯥꯏꯅ ꯇꯧꯔꯝꯕꯁꯦ꯫ ꯍꯥꯏꯔꯤꯗꯨꯅꯤ꯫ ꯑꯔꯦ, ꯌꯥꯔꯦ, ꯈꯪꯗꯦꯀꯣ꯫ ꯑꯩꯁꯦ ꯇꯨꯝꯃꯒꯦ ꯍꯧꯒꯠꯂꯒ ꯅꯪ ꯀꯩꯅꯣ ꯀꯥꯏ꯫ ꯀꯩꯅꯣ ꯅꯪꯅ ꯅꯃꯪꯗ, ꯀꯩꯅꯣ ꯁꯤꯂꯥ, ꯁꯤꯂꯥ, ꯁꯤꯂꯥ ꯀꯥꯏꯅ, ꯁꯤꯂꯥ ꯀꯥꯏꯅ꯫ ꯀꯗꯥꯏꯗꯩ ꯁꯤꯂꯥꯅꯣ? ꯁꯤꯂꯥ, ꯅꯪ ꯃꯪꯉꯤꯗꯨꯗꯤ ꯅꯪ ꯑꯗꯨ ꯇꯧꯅ ꯃꯪꯉꯤ ꯅꯠꯇ꯭ꯔꯥ ꯑꯗꯨꯒ? Hello everyone, welcome back to my channel. ꯃꯌꯥꯝ, ꯉꯁꯤꯁꯨ ꯄ꯭ꯔꯦꯡ ꯑꯃ ꯄꯨꯗꯨꯅ ꯂꯥꯛꯑꯦ꯫ ꯄ꯭ꯔꯦꯡꯁꯦ ꯀꯔꯤꯅꯣ ꯍꯥꯏꯕꯗ, ꯃꯥꯁꯦ ꯍꯧꯖꯤꯛ ꯇꯨꯝꯃꯦꯕꯀꯣ꯫ ꯃꯥ ꯍꯧꯖꯤꯛ ꯗ꯭ꯌꯨꯇꯤ ꯆꯠꯇꯣꯏꯅꯤ, ꯄꯨꯡ 1ꯗ ꯗ꯭ꯌꯨꯇꯤ ꯆꯠꯇꯣꯏꯅꯤ꯫ ꯑꯩꯗꯤ ꯆꯥꯛ ꯊꯣꯡꯉꯤꯅꯦꯕꯀꯣ꯫ ꯑꯗꯣ ꯆꯥꯛ ꯊꯣꯡꯕꯁꯦ ꯑꯩ ꯉꯥꯏꯍꯥꯛꯇꯪꯁꯤꯗ ꯃꯀꯣꯛꯁꯤꯒ ꯑꯥꯏꯗꯤꯌꯥ ꯑꯃ ꯂꯥꯛꯄ꯫ ꯑꯗꯣ ꯑꯗꯨꯝ ꯄ꯭ꯔꯦꯡꯁꯦ ꯇꯧꯕ ꯌꯥꯕ꯭ꯔꯥ ꯌꯦꯡꯉꯒꯦꯀꯣ꯫ ꯑꯗꯣ ꯄ꯭ꯔꯦꯡꯁꯦ ꯀꯃꯥꯏꯅ ꯇꯧꯗꯣꯏꯅꯣ ꯍꯥꯏꯁꯦ, ꯃꯥꯁꯦ ꯇꯨꯝꯃꯦꯕꯀꯣ꯫ ꯇꯨꯝꯕꯁꯤꯒ, ꯑꯗꯨꯒ ꯑꯩꯅ ꯍꯧꯖꯤꯛ ꯇꯧꯗꯣꯏꯁꯦ, ꯃꯉꯣꯟꯗ ꯍꯧꯒꯠꯂꯒ ꯍꯥꯏꯗꯣꯏꯅꯦꯕ, "ꯀꯩꯅꯣ ꯅꯪꯅ ꯅꯃꯪꯗ ꯀꯩ ꯀꯩꯅꯣ ꯌꯥꯝꯅ ꯍꯥꯏꯔꯝꯃꯤꯗꯣ? ꯑꯩꯉꯣꯟꯗ ꯅꯨꯡꯁꯤꯗꯦꯒ ꯍꯥꯏꯔꯝꯃꯤꯗꯣ ꯀꯔꯤꯒꯤꯅꯣ? ꯀꯅꯥꯅꯣ?" ꯃꯃꯤꯡꯁꯦ ꯀꯩ ꯍꯥꯏꯁꯤꯜꯂꯁꯤ? ꯁꯤꯂꯥ ꯍꯥꯏꯁꯤꯅ ꯀꯅꯥꯅꯣ? ꯁꯤꯂꯥ ꯍꯥꯏꯁꯤꯅ ꯀꯅꯥꯅꯣ? ꯅꯃꯪꯗ ꯆꯨꯔꯣꯟ ꯐꯔꯣꯟꯗꯣ ꯄꯉꯥꯡꯇ ꯉꯥꯡꯉꯤ ꯀꯩꯒꯤꯅꯣ? ꯑꯗꯣ ꯅꯆꯤꯟꯗ ꯀꯔꯤꯒꯤꯅꯣ ꯑꯗꯨꯃꯥꯏꯅ ꯉꯥꯡꯉꯤꯗꯣ? ꯁꯤꯂꯥ ꯀꯥꯏꯗꯣ ꯀꯅꯥꯅꯣ? ꯁꯤꯂꯥ ꯍꯥꯏꯗꯣ ꯀꯅꯥꯅꯣ? ꯑꯩꯉꯣꯟꯗ ꯅꯨꯡꯁꯤꯗꯦ ꯍꯥꯏꯔꯤꯗꯣ ꯀꯔꯤꯒꯤꯅꯣ? ꯑꯗꯨꯒꯤ ꯋꯥꯗꯣ ꯑꯩꯗꯤ ꯍꯧꯖꯤꯟꯗꯣꯏꯅꯦꯕꯀꯣ, ꯇꯧꯁꯟꯒꯦꯕꯀꯣ꯫ ꯃꯥ ꯃꯃꯪꯗ ꯁꯨꯃꯥꯏꯅ ꯍꯥꯏ ꯍꯥꯏꯗꯅ꯫ ꯑꯗꯣ ꯉꯁꯤꯗꯤ ꯀꯞꯁꯟꯅꯕꯒ ꯁꯥꯔꯒꯦꯕꯀꯣ꯫ ꯑꯩ ꯅꯣꯛꯁꯨ ꯅꯣꯛꯅꯤꯡꯉꯦꯀꯣ꯫ ꯑꯗꯣ ꯃꯌꯥꯝ ꯌꯦꯡꯃꯤꯟꯅꯔꯁꯤꯀꯣ꯫ ꯍꯥꯏꯗꯤ ꯄ꯭ꯔꯦꯡꯁꯦ ꯌꯥꯕ꯭ꯔꯥ ꯌꯥꯗꯕ꯭ꯔꯥ, ꯇꯧꯕ ꯉꯝꯕ꯭ꯔꯥ ꯉꯝꯗꯕ꯭ꯔꯥ ꯍꯥꯏꯗꯨꯁꯨ ꯑꯗꯨꯝ ꯌꯦꯡꯉꯒꯦ꯫ ꯃꯥꯒꯤ ꯔꯤꯌꯦꯛꯁꯟꯗꯨꯁꯨ ꯌꯦꯡꯒꯦꯕ, ꯀꯃꯥꯏ ꯀꯃꯥꯏ ꯇꯧꯒꯦ ꯍꯥꯏꯗꯣ꯫ ꯇꯨ ꯃꯥꯁꯦ ꯁꯤꯒ ꯍꯧꯖꯤꯛ ꯇꯨꯝꯃꯦꯕꯀꯣ꯫ ꯑꯗꯨꯅꯦ ꯑꯩ ꯃꯥꯁꯦ ꯍꯧꯗꯣꯛꯑꯒꯦ, ꯍꯧꯗꯣꯛꯇ꯭ꯔꯗꯤ ꯌꯥꯔꯔꯣꯏ꯫ ꯀꯧꯁꯟꯅꯒꯦ, ꯍꯧꯗꯣꯛꯑꯒꯦꯕꯀꯣ꯫ ꯃꯣꯕꯥꯏꯜ ꯊꯝꯐꯝꯁꯦ ꯁꯦꯝꯃꯤꯃꯦ, ꯃꯣꯕꯥꯏꯜ ꯊꯝꯐꯝꯁꯦ ꯃꯑꯣꯡ ꯆꯥꯗꯦꯀꯣ, ꯊꯝꯐꯝ ꯑꯃꯠꯇ ꯂꯩꯇꯦꯕ꯫ ꯑꯗꯣ ꯑꯩꯁꯦ ꯁꯤꯒ ꯑꯗꯨꯝ ꯀꯨꯅꯥ ꯀꯥꯆꯤꯟ ꯑꯃꯗ ꯇꯧꯔꯒ ꯀꯨꯅꯣꯔꯀꯣꯝ ꯇꯧꯅ ꯁꯤꯁꯦ ꯊꯝꯃꯦ꯫ ꯑꯗꯨꯗꯨꯅ ꯑꯩ ꯍꯧꯖꯤꯛ ꯑꯁꯤꯁꯦ ꯏꯁꯤꯡ ꯂꯧꯕ ꯆꯠꯂꯤꯅꯦꯕꯀꯣ, ꯈꯨꯕꯥꯛꯇ ꯏꯁꯤꯡꯁꯦ ꯈꯔ ꯌꯥꯔꯒ ꯄꯨ ꯂꯥꯛꯑꯦ꯫ ꯑꯗꯨꯗꯒꯤ ꯑꯩ ꯃꯄꯤ ꯁꯥꯗꯣꯏꯅꯦꯕ, ꯁꯤꯒꯤ ꯃꯄꯤꯁꯦ ꯁꯨꯃꯥꯏꯅ ꯇꯧꯅ ꯗ꯭ꯔꯣꯞ ꯗ꯭ꯔꯣꯞꯁꯦ ꯊꯥꯗꯅ ꯍꯥꯞꯆꯜꯂꯦ, ꯃꯄꯤꯁꯦ ꯀꯞꯄ ꯃꯥꯜꯍꯜꯂꯒꯦ ꯍꯥꯏꯗꯅꯀꯣ꯫ ꯑꯩ ꯅꯣꯛꯁꯨ ꯅꯣꯛꯅꯤꯡꯉꯦ ꯌꯥꯝ ꯁꯥꯊꯤꯅ꯫ ꯀꯩ ꯍꯥꯏꯅꯣ? ꯅꯃꯪꯗ ꯀꯔꯤ ꯉꯥꯡꯉꯤꯅꯣ? ꯈꯪꯗꯦ, ꯀꯩ ꯍꯥꯏꯅꯣ? ꯀꯔꯤ ꯉꯥꯡꯉꯤꯅꯣ ꯍꯪꯉꯤꯅꯦ꯫ ꯈꯪꯗꯦ ꯍꯥꯏꯕ ꯀꯩꯅꯣ? ꯀꯩ ꯍꯥꯏꯅꯣ? ꯀꯩꯅꯣ ꯅꯪꯅ ꯅꯃꯪꯗ ꯀꯩꯅꯣ ꯁꯤꯂꯥ, ꯁꯤꯂꯥ, ꯁꯤꯂꯥ ꯍꯥꯏꯅꯤ, ꯁꯤꯂꯥ ꯍꯥꯏꯅꯤ꯫ ꯈꯪꯗꯦ꯫ ꯍꯥ? ꯈꯪꯗꯦꯅꯦ, ꯀꯅꯥ ꯍꯥꯏꯅꯣ? ꯅꯆꯤꯟ ꯊꯤꯅꯨ꯫ ꯁꯤꯂꯥ ꯍꯥꯏꯗꯣ ꯀꯅꯥꯅꯣ? ꯀꯩꯅꯣ ꯉꯥꯎꯕ ꯁꯤ? ꯅꯪ ꯅꯃꯪꯗ ꯍꯥꯏꯔꯤꯗꯨꯗꯤ ꯅꯪ꯫ ꯀꯅꯥ ꯁꯤꯂꯥꯅꯣ? ꯁꯤꯂꯥ, ꯁꯤꯂꯥꯒ ꯀꯧꯔꯒ ꯈꯣꯠꯂꯒ ꯀꯔꯤꯅꯣ ꯉꯥꯡꯉꯤꯗꯣ? ꯑꯩꯉꯣꯟꯗ ꯅꯨꯡꯁꯤꯗꯦ, ꯑꯩ ꯅꯨꯡꯁꯤꯗꯦ ꯈꯣꯠꯁꯤꯗꯦ ꯀꯥꯏꯅ ꯍꯥꯏꯔꯤꯗꯣ ꯀꯩꯅꯣ ꯑꯗꯨꯕꯨꯗꯤ? ꯁꯤꯗꯤ ꯉꯥꯎꯔꯕ ꯀꯔꯝꯕ ꯃꯇꯝꯒꯤ? ꯅꯃꯪꯗ ꯍꯧꯖꯤꯛꯇ ꯍꯥꯏꯔꯤꯗꯣ꯫ ꯍꯥ? ꯀꯔꯤꯅꯣꯅꯦ? ꯀꯗꯥꯏ ꯀꯩꯅꯣꯅꯦ? ꯁꯤ ꯑꯉꯥꯡꯁꯤ ꯇꯧꯔꯤꯕꯁꯤ꯫ ꯍꯥꯏꯔꯤꯗꯨꯗꯤ ꯀꯅꯥꯅꯣ ꯑꯗꯨꯕꯨꯗꯤ? ꯃꯤ ꯇꯨꯝ ꯍꯧꯒꯠꯂ ꯀꯩꯅꯣ ꯅꯪ ꯉꯥꯡꯉꯤ? ꯑꯗꯨꯗꯤ ꯀꯅꯥꯅꯣ ꯑꯗꯨꯕꯨꯗꯤ ꯍꯥꯏꯔꯛꯑꯒꯦ, ꯅꯪ ꯅꯆꯤꯟ ꯊꯤꯔꯤꯅꯤꯅ꯫ ꯑꯣꯏꯗꯕ ꯉꯥꯡꯒꯅꯨ ꯑꯩꯉꯣꯟꯗ꯫ ꯑꯗꯨ ꯀꯔꯤꯅꯣ ꯑꯗꯨꯒꯗꯤ ꯅꯆꯤꯟꯅ ꯉꯥꯡꯉꯤꯗꯣ? ꯅꯃꯪꯗ ꯃꯪꯉꯤꯗꯨꯗꯤ ꯅꯪ ꯑꯗꯨ ꯇꯧꯅ ꯃꯪꯉꯤ ꯅꯠꯇ꯭ꯔꯥ ꯑꯗꯨꯒ? ꯀꯔꯤ ꯍꯥꯏꯅꯣ? ꯍꯥ? ꯀꯔꯤꯅꯣ ꯁꯤꯂꯥ, ꯁꯤꯂꯥ ꯍꯥꯏꯅ ꯀꯧꯔ ꯀꯔꯤꯅꯣ ꯈꯪꯗꯦ, ꯃꯔꯣꯟ ꯃꯔꯤꯗꯣ ꯒ꯭ꯌꯥꯟ ꯃꯦꯟ ꯇꯥꯗꯦ꯫ ꯑꯗꯨꯗꯒꯤ ꯑꯩꯉꯣꯟꯗ ꯑꯩꯕꯨ ꯅꯨꯡꯁꯤꯗꯦ, ꯑꯩ ꯑꯗꯨꯝ ꯏꯇꯨ ꯑꯃ ꯑꯣꯏꯔꯕꯅꯤꯅ ꯑꯗꯨꯝ ꯍꯥꯏꯗꯤ ꯀꯩꯅꯣ ꯑꯗꯨꯒꯤ ꯅꯨꯡꯁꯤꯕꯒꯤ ꯀꯩꯅꯣꯗꯣ ꯅꯨꯡꯁꯤꯕꯅꯤ ꯀꯥꯏꯅ ꯍꯥꯏꯔꯤꯗꯣ ꯀꯔꯤꯅꯣ ꯑꯗꯨ? ꯅꯪ ꯈꯪꯗꯦ, ꯅꯪ ꯃꯃꯪꯗ ꯃꯪꯉꯤꯗꯣ? ꯅꯪꯁꯨ ꯌꯥꯔꯣꯏ ꯏꯕꯦꯝꯃ꯫ ꯔꯦꯀꯣꯔꯠ ꯇꯧ ꯊꯅꯝꯒꯗꯕꯅꯤ꯫ ꯔꯦꯀꯣꯔꯠ ꯇꯧ ꯊꯅꯝꯒꯗꯕꯅꯦꯕ꯫ ꯁꯣꯏꯗꯅ ꯅꯪ ꯑꯩꯉꯣꯟꯗ ꯋꯥ ꯂꯣꯜꯂꯤꯅꯤ ꯅꯪ꯫ ꯅꯪ ꯀꯅꯥ ꯋꯥꯔꯤ ꯁꯥꯟꯅꯒꯦ? ꯅꯪ ꯀꯅꯥ ꯋꯥꯔꯤ ꯁꯥꯟꯅꯒꯦ ꯍꯥꯏꯕ? ꯑꯩ ꯈꯪꯗꯦꯀꯣ꯫ ꯑꯩ ꯁꯤꯗ ꯇꯨꯝꯃꯒꯦ ꯍꯧꯒꯠꯂꯒ ꯅꯪ ꯀꯩꯅꯣ ꯀꯥꯏ? ꯑꯩ ꯅꯪ ꯇꯧꯔꯛꯏꯅꯦ ꯍꯥꯏꯅ ꯇꯧꯔꯛꯏ꯫ ꯑꯗꯣ ꯃꯃꯥꯡꯗ ꯉꯥꯡꯉꯤꯗꯨꯗꯤ ꯀꯩꯅꯣ ꯑꯗꯨꯕꯨꯗꯤ? ꯅꯪꯒꯤ ꯀꯅꯥꯒꯤ ꯋꯥꯔꯤꯅꯣ ꯒ꯭ꯌꯥꯟ ꯇꯥꯗꯧꯕ ꯑꯩ꯫ ꯑꯗꯣ ꯑꯩꯁꯨ ꯈꯪꯕ꯭ꯔꯥ ꯑꯗꯨꯒꯗꯤ ꯅꯪꯅ ꯃꯃꯥꯡꯗ ꯉꯥꯡꯉꯤꯗꯨꯗꯤ ꯀꯩꯅꯣ ꯑꯗꯨꯕ? ꯄꯨꯡ 4ꯗ ꯋꯥꯔꯤ꯫ ꯃꯌꯥꯝ, ꯑꯩ ꯌꯥꯝ ꯀꯨꯏꯅ ꯇꯧꯕ ꯉꯝꯃꯔꯣꯏ꯫ ꯈꯥꯡ ꯉꯝꯗ꯭ꯔꯦ꯫ ꯅꯪ ꯅꯃꯪꯗ ꯉꯥꯡꯉꯤꯗꯨꯗꯤ ꯅ? ꯍꯥ? ꯑꯩ ꯅꯪ ꯑꯩꯉꯣꯟꯗ ꯉꯥꯎꯕ꯭ꯔꯥ ꯈꯪꯗꯦ꯫ ꯅꯃꯪꯗ ꯉꯥꯡꯉꯤꯗꯨꯗꯤ ꯀꯅꯥꯅꯣ ꯍꯥꯏꯕꯗꯣ? ꯀꯔꯤꯅꯣꯅꯦ, ꯑꯁꯤꯕꯨ ꯍꯤꯡꯉꯦꯅ ꯍꯥꯠꯇꯣꯏꯅꯤ꯫ ꯑꯗꯣ ꯅꯪ ꯅꯆꯤꯟ ꯊꯤꯅꯨ, ꯑꯁꯦꯡꯕꯒꯤ ꯍꯥꯏꯌꯨ꯫ ꯑꯩ ꯑꯗꯨ ꯀꯔꯤ, ꯐꯔꯦ, ꯆꯠꯂꯣ, ꯐꯔꯦ, ꯑꯩ ꯑꯣꯀꯦ ꯍꯥꯏꯇꯥꯔꯦ꯫ ꯑꯗꯨ ꯌꯦꯡꯉꯨꯅꯦ꯫ ꯑꯩ ꯈꯥꯡ ꯉꯝꯗ꯭ꯔꯦ ꯍꯥꯏꯕ꯫ ꯈꯨꯕꯥꯛ ꯆꯥꯔꯛꯑꯦ꯫ Prank success, prank success. ꯑꯣꯏꯃꯥ, ꯅꯪ ꯑꯦꯂꯥꯔꯝ ꯈꯣꯡꯉꯦ, ꯍꯧꯒꯠꯂꯣ꯫ ꯀꯤꯔꯨꯔꯕꯣ ꯅꯪ? ꯍꯥ? ꯀꯤꯔꯨꯔꯕ ꯍꯥꯏꯌꯣꯕ꯫ ꯋꯥꯊꯤ ꯉꯥꯡꯒꯅꯨ꯫ ꯃꯥꯁꯨ ꯒ꯭ꯌꯥꯟ ꯃꯦꯟ ꯇꯥꯗ꯭ꯔꯦ, ꯑꯩꯅ ꯀꯔꯤꯅꯣ ꯉꯥꯡꯉꯤꯁꯦ ꯍꯥꯏꯅ꯫ ꯃꯀꯣꯛ ꯂꯋꯥꯏ ꯆꯥꯔꯦ꯫ ꯑꯩ ꯅꯣꯛꯄ ꯈꯥꯡ ꯉꯝꯗ꯭ꯔꯦ꯫ ꯃꯌꯥꯝ ꯄ꯭ꯔꯦꯡ ꯁꯛꯁꯦꯁ ꯑꯣꯏꯔꯦ꯫ ꯑꯩꯈꯣꯏ ꯕꯦꯛꯒ꯭ꯔꯥꯎꯟꯁꯤꯗꯤ ꯏꯒꯅꯣꯔ ꯇꯧꯕꯤꯌꯨ꯫ ꯑꯗꯣ ꯃꯌꯥꯝ ꯅꯨꯡꯉꯥꯏ ꯅꯨꯡꯉꯥꯏꯇꯦ ꯀꯃꯦꯟ ꯇꯧꯕꯤꯔꯝꯃꯣ꯫ ꯑꯗꯣ ꯃꯌꯥꯝ, ꯑꯩꯒꯤ ꯄ꯭ꯔꯦꯡꯁꯦ ꯁꯛꯁꯦꯁ ꯑꯣꯏꯔꯦ꯫ ꯑꯗꯣ ꯃꯌꯥꯝ ꯅꯨꯡꯉꯥꯏ ꯅꯨꯡꯉꯥꯏꯇꯦ ꯀꯃꯦꯟ ꯇꯧꯕꯤꯔꯝꯃꯣ꯫ ꯑꯩꯒꯤꯁꯦ ꯍꯞꯇꯥꯗ ꯉꯥꯏꯍꯥꯛꯇꯪꯁꯦ ꯈꯨꯗꯛꯁꯤꯒꯅꯦ, ꯍꯥꯏꯗꯤ ꯑꯥꯏꯗꯤꯌꯥꯁꯦ ꯂꯥꯛꯄꯒꯤ ꯋꯥꯔꯤꯅꯦ ꯍꯥꯏꯕ, ꯇꯧꯕ ꯁꯥꯕ꯭ꯔꯥ ꯁꯥꯗꯕ꯭ꯔꯥ ꯑꯗꯨꯝ ꯃꯉꯣꯟꯗ ꯌꯦꯡꯉꯨꯅꯦꯕꯀꯣ꯫ ꯑꯗꯣ ꯃꯥꯁꯨ ꯁꯥꯎꯔꯦꯕ, ꯈꯪꯕ꯭ꯔꯥ? ꯀꯔꯤꯅꯣ ꯉꯥꯡꯉꯤꯁꯦ, ꯇꯧꯔꯤꯁꯤꯕꯨ ꯍꯥꯏꯅ, ꯀꯩꯅꯣ ꯑꯩꯅ ꯍꯥꯏꯗꯤ ꯇꯨꯝ ꯍꯧꯒꯠꯂꯛꯄꯗ ꯑꯩꯅ ꯍꯥꯏꯗꯤ ꯀꯧꯔꯒ "ꯍꯧꯒꯠꯂꯛꯎ, ꯂꯥꯛꯑꯣ" ꯍꯥꯏꯅ ꯀꯧꯕꯗꯣ ꯃꯥꯁꯨ ꯈꯪꯄ꯭ꯔꯦꯛ ꯈꯪꯉꯦꯕꯀꯣ꯫ ꯍꯥꯏꯗꯤ "ꯀꯔꯤꯅꯣ ꯇꯧꯔꯤꯁꯤ, ꯀꯔꯤꯅꯣ ꯉꯥꯡꯉꯤꯁꯦ?" ꯍꯥꯏꯗꯅ꯫ ꯑꯗꯣ ꯃꯥ ꯁꯨꯃꯥꯏꯅꯗꯤ ꯇꯧꯕ ꯃꯤ ꯅꯠꯇꯦꯕꯀꯣ꯫ ꯑꯗꯣ ꯑꯩ ꯅꯨꯄꯥ ꯊꯥꯒꯠꯄꯗꯤ ꯅꯠꯇꯦ, ꯃꯥ ꯁꯨꯃꯥꯏꯅꯗꯤ ꯇꯧꯗꯦꯕꯀꯣ꯫ ꯑꯗꯣ ꯑꯩ ꯅꯨꯄꯥꯁꯦ ꯌꯥꯝꯅ ꯐꯩꯌꯦꯕꯀꯣ꯫ ꯑꯩ ꯃꯥꯕꯨꯗꯤ ꯊꯥꯖꯩ꯫ ꯑꯗꯣ ꯃꯌꯥꯝ ꯅꯨꯡꯉꯥꯏꯕꯤꯔꯒꯗꯤ, ꯄ꯭ꯔꯦꯡꯁꯦ ꯅꯨꯡꯉꯥꯏꯕꯤꯔꯒꯗꯤ, ꯃꯊꯪꯗꯁꯨ ꯅꯦꯛꯁꯇ ꯑꯃꯨꯛ ꯁꯤꯗꯒꯤ ꯍꯦꯟꯅ ꯑꯃꯨꯛ ꯅꯨꯡꯉꯥꯏꯕ ꯍꯥꯏꯗꯤ ꯄꯨꯔꯛꯄ ꯉꯝꯅꯕ ꯍꯣꯠꯅꯒꯦꯕꯀꯣ꯫ ꯃꯌꯥꯝꯁꯨ ꯀꯃꯦꯟ ꯇꯧꯕꯤꯔꯝꯃꯣꯕ, ꯀꯔꯤ ꯄ꯭ꯔꯦꯡ ꯇꯧꯔꯛꯎꯒꯦ ꯍꯥꯏꯗꯣ ꯃꯌꯥꯝꯁꯨ ꯍꯥꯏꯕꯤꯔꯝꯃꯣ꯫ ꯑꯗꯣ ꯑꯩꯒꯤ ꯇꯧꯔꯤꯕꯁꯦ, ꯑꯩꯒꯤ ꯃꯑꯣꯡꯁꯦ, ꯑꯦꯛꯇꯤꯡꯁꯦ ꯌꯥꯕ꯭ꯔꯥ ꯌꯥꯗꯕ꯭ꯔꯥ ꯍꯥꯏꯗꯨꯁꯨ ꯃꯌꯥꯝꯁꯨ ꯍꯥꯏꯕꯤꯔꯝꯃꯣꯕꯀꯣ꯫ ꯑꯗꯣ ꯃꯌꯥꯝ ꯚꯤꯗꯤꯑꯣꯁꯤ ꯁ꯭ꯋꯥꯏꯁꯦ ꯂꯣꯏꯁꯤꯟꯖꯔꯒꯦ꯫ Bye bye, like, share, subscribe. Bye bye. ꯑꯗꯣ ꯃꯌꯥꯝ ꯅꯨꯡꯉꯥꯏꯕꯤꯗꯦ, ꯍꯧꯖꯤꯛ ꯃꯥ ꯆꯠꯄꯒꯤ ꯗ꯭ꯌꯨꯇꯤ ꯃꯇꯝ ꯇꯧꯔꯦ, ꯑꯗꯨꯅ ꯆꯥꯛ ꯊꯤꯗꯣꯛꯄꯤꯔꯦ꯫ ꯑꯔꯦ ꯌꯥꯔ, ꯋꯥꯊꯤ꯫ ꯆꯣꯞꯅꯤꯡꯉꯕ? ꯄ꯭ꯔꯦꯡꯗꯣ ꯀꯃꯥꯏꯅ ꯇꯧꯒꯦꯕ? ꯑꯗꯨꯝꯇꯪ ꯍꯥꯏꯕꯤꯔꯝꯃꯣꯕ꯫ ꯆꯥꯛ ꯇꯣꯜꯂꯦ, ꯆꯥꯛ ꯇꯣꯜꯂꯦ꯫ ꯄ꯭ꯔꯦꯡ ꯀꯃꯥꯏꯅ ꯇꯧꯒꯦꯕ? ꯆꯥꯛ ꯏꯟꯖꯥꯡ ꯍꯥꯎꯕ꯭ꯔꯣ? ꯄ꯭ꯔꯦꯡ ꯇꯧꯈꯤꯕꯒꯤ ꯆꯥꯛ ꯏꯟꯖꯥꯡ ꯍꯥꯎꯅ ꯊꯣꯡꯕꯤꯔꯝꯃꯤ꯫ ꯍꯥꯎꯕ꯭ꯔꯣ? ꯂꯧꯊꯣꯛꯀ ꯚꯤꯗꯤꯑꯣꯔ ꯍꯥꯏꯕ꯫